ꯍꯜꯂꯣ ꯃꯌꯥꯝ ꯉꯁꯤꯗꯤ ꯉꯥ ꯑꯣꯏ ꯇꯧꯔꯦ ꯉꯁꯤ ꯏꯟꯖꯥꯡꯁꯦ ꯉꯥꯒ ꯑꯗꯩ ꯉꯥ ꯊꯥꯎ ꯂꯩꯔꯦ ꯁꯤ ꯉꯥ ꯊꯥꯎꯅꯤ ꯑꯁꯤꯒ ꯃꯣꯔꯣꯛ ꯂꯩꯔꯦ ꯇꯣꯅꯤꯡꯈꯣꯛ ꯂꯩꯔꯦ ꯁꯤꯒ ꯊꯝꯃꯒꯦ ꯁꯤ ꯉꯥꯅꯤ ꯁꯤ ꯉꯥꯁꯦ ꯊꯝꯃꯦ ꯃꯌꯥꯝ ꯁꯤ ꯉꯥꯅꯤ ꯇꯧꯔꯒꯦ ꯁꯤ ꯏꯟꯖꯥꯡꯁꯦ ꯃꯌꯥꯝꯗꯩ ꯆꯥꯕ ꯍꯧꯔꯒꯦ ꯃꯌꯥꯝ ꯁꯨꯃꯥꯏꯅ ꯍꯩꯖꯤꯜꯂꯒꯦ ꯑꯩ ꯉꯥ ꯃꯀꯣꯛ ꯆꯥꯕ ꯌꯥꯝ ꯄꯥꯝꯃꯦꯕ ꯑꯩ ꯉꯥ ꯃꯀꯣꯛꯅꯤ ꯉꯥ ꯊꯥꯎ ꯍꯥꯎꯋꯦ ꯉꯥ ꯊꯥꯎꯁꯦ ꯇꯣꯅꯤꯡꯈꯣꯛꯅꯤ ꯃꯣꯔꯣꯛꯁꯨ ꯈꯔ ꯊꯣꯡꯉꯦ ꯃꯌꯥꯝ ꯃꯌꯥꯝ ꯁꯤꯁꯦ ꯉꯥ ꯁꯤ ꯉꯥ ꯌꯣꯡꯗꯨ ꯃꯌꯥꯝ ꯍꯥꯎꯋꯦ ꯉꯥꯁꯦ
em hảo đấy rang thì nga thau này hiểu hảo xin người tên này thật Mem sahabat saya lo sendiri mem. Siapa lo ya? Demi am sudah lo sendiri mem. Bye bye, good night.